ꯍꯧꯖꯤꯛ ꯑꯣꯏꯔꯤꯕ ꯚꯤꯗꯤꯑꯣ ꯈꯤꯇꯪ ꯎꯍꯟꯖꯒꯦ ꯉꯁꯤꯒꯤ ꯇꯥꯡꯀꯛꯁꯤꯗ ꯍꯥꯏꯇꯥꯔꯦ꯫ ꯍꯦꯝꯖꯤꯠꯀꯤ ꯉꯔꯥꯡ ꯃꯥꯒꯤ ꯁꯣꯛꯈꯤꯕꯒꯤ ꯑꯍꯥꯟꯕꯗ ꯐꯥꯔꯁ ꯑꯦꯗ ꯄꯤꯕꯒꯤ ꯃꯑꯣꯡ ꯑꯗꯨꯅꯤ꯫ ꯍꯣꯁꯄꯤꯇꯥꯜꯗ ꯂꯩꯕꯒꯤ ꯃꯑꯣꯡꯗꯨꯅꯤ ꯁꯤꯅ ꯉꯔꯥꯡꯒꯤ ꯇꯥꯡꯀꯛ ꯑꯃ꯫ ꯗꯥꯏꯃꯟ ꯔꯦꯗꯤꯑꯣꯒꯤ ꯁ꯭ꯇꯥꯐ ꯑꯣꯏꯔꯤꯕ ꯍꯦꯝꯖꯤꯠ ꯂꯥꯡꯄꯣꯂꯥꯄꯝ ꯉꯔꯥꯡꯒꯤ ꯈꯨꯗꯣꯡꯊꯤꯕ ꯑꯦꯛꯁꯤꯗꯦꯟ ꯑꯃꯗ ꯃꯈꯣꯡ ꯌꯦꯠ ꯊꯪꯕꯁꯤ ꯀꯥꯔ ꯑꯃꯒ ꯊꯣꯝꯖꯤꯟꯅꯕꯗꯒꯤ ꯁꯤꯅꯤꯡ ꯆꯤꯠꯇ ꯍꯥꯏꯇꯥꯔꯦ ꯍꯤꯡꯍꯧꯔꯦ ꯃꯁꯥꯗꯤ, ꯑꯗꯨꯕꯨ ꯈꯣꯡ ꯑꯁꯤꯗꯤ ꯌꯦꯠ ꯊꯪꯕꯁꯤꯗꯤ ꯁꯔꯨ ꯑꯌꯥꯝꯕ ꯇꯣꯏꯕꯅ ꯃꯔꯝ ꯑꯣꯏꯔꯒ ꯍꯥꯏꯇꯥꯔꯦ, ꯁꯣ ꯂꯥꯌꯦꯡꯅꯕꯒꯤ ꯁꯤꯒꯨꯝꯕ ꯃꯑꯣꯡꯗ ꯆꯠꯊꯔꯤ꯫ ꯑꯗꯨꯒ ꯈꯗꯥꯡ ꯑꯃꯗꯤ ꯃꯥꯏꯒꯤ ꯁꯔꯨꯛ ꯍꯦꯜꯃꯦꯠ ꯎꯞꯅ ꯎꯞꯅ ꯍꯥꯏꯇꯥꯔꯦ, ꯁꯣꯛꯄꯒꯤ ꯐꯤꯕꯝꯅꯤ꯫ ꯁꯣ ꯗꯥꯏꯃꯟ ꯔꯦꯗꯤꯑꯣꯒꯤ ꯁ꯭ꯇꯥꯐꯅꯤ꯫ ꯍꯟꯅ ꯍꯟꯅ ꯊꯥꯒꯠꯆꯔꯤ ꯃꯌꯥꯝ ꯄꯨꯝꯅꯃꯛ꯫ ꯃꯁꯤꯅꯤ ꯑꯩꯈꯣꯏꯒꯤ ꯗꯥꯏꯃꯟ ꯔꯦꯗꯤꯑꯣꯒꯤ ꯁ꯭ꯇꯥꯐ ꯑꯃ, ꯍꯧꯖꯤꯛ ꯍꯧꯖꯤꯛ ꯍꯦꯝꯖꯤꯠ ꯂꯥꯡꯄꯣꯂꯥꯄꯝ ꯑꯦꯗꯚꯥꯟꯁ ꯍꯣꯁꯄꯤꯇꯥꯜꯗ ꯍꯥꯏꯇꯥꯔꯦ꯫ ꯁꯣ ꯉꯁꯤ ꯅꯨꯡꯊꯤꯜ ꯄꯨꯡ 2ꯗ ꯑꯣꯄꯔꯦꯁꯟ ꯑꯃꯨꯛ ꯇꯧꯒꯗꯣꯏꯅꯤ ꯈꯣꯡ ꯌꯦꯠ ꯊꯪꯕꯁꯦ꯫ ꯉꯔꯥꯡ ꯔꯤꯝꯁꯇ ꯐꯥꯔꯁ ꯑꯦꯗ ꯄꯤꯔꯕ ꯃꯇꯨꯡꯗ ꯃꯗꯨꯒꯤ ꯇꯉꯥꯏꯐꯗꯕ ꯍꯥꯏꯇꯥꯔꯦ, ꯑꯔꯥꯎꯟ ꯑꯕꯥꯎꯠ 2 ꯂꯥꯛꯁ ꯈꯔ ꯍꯦꯟꯅ ꯆꯪꯉꯕ ꯌꯥꯏ ꯍꯥꯏꯕꯒꯤ ꯄꯥꯔꯤ꯫ ꯌꯣꯠ ꯐꯨꯝꯕ ꯈꯣꯠꯄ ꯑꯇꯩ ꯑꯇꯩ꯫ ꯗꯥꯏꯃꯟ ꯔꯦꯗꯤꯑꯣꯒꯤ ꯁꯤꯟꯊꯥꯔꯣꯏ ꯍꯥꯏꯇꯥꯔꯦ, ꯈꯣꯟꯖꯦꯜꯂꯣꯏ, ꯃꯌꯥꯝꯗ ꯃꯤꯃꯤꯀ꯭ꯔꯤ ꯌꯥꯝꯅ ꯇꯧꯕ ꯕꯣꯅꯤ, ꯁꯅꯥꯇꯣꯟ, ꯑꯣꯖꯥ ꯇꯣꯜꯍꯟ, ꯃꯥꯅ ꯁꯥꯗꯕ ꯂꯩꯇꯦ꯫ ꯑꯗꯨꯒ ꯑꯦꯅꯥꯎꯟꯁꯔꯁꯨ ꯑꯣꯏꯕ, ꯐꯤꯜ ꯋꯥꯛꯇꯁꯨ ꯆꯠꯄ, ꯃꯌꯥꯝꯒꯤ ꯔꯤꯄꯣꯔꯇꯤꯡ ꯍꯥꯏꯇꯥꯔꯦ, ꯇꯣꯉꯥꯟ ꯇꯣꯉꯥꯟꯕ ꯌꯥꯎꯁꯪ ꯁ꯭ꯄꯣꯔꯠ ꯀꯚꯔ ꯇꯧꯈꯤꯕ꯫ ꯑꯗꯨꯅ ꯃꯐꯝꯁꯤꯗ ꯗꯥꯏꯃꯟ ꯔꯦꯗꯤꯑꯣꯒꯤ ꯁ꯭ꯇꯥꯐ ꯃꯔꯤ, ꯑꯗꯨꯒ ꯗꯥꯏꯃꯟ ꯔꯦꯗꯤꯑꯣꯒꯤ ꯂꯤꯁꯅꯔꯁꯨ ꯑꯣꯏꯕ ꯑꯊꯧꯕ ꯌꯥꯝꯕꯦꯝꯒ ꯂꯣꯏꯅꯅ ꯍꯧꯖꯤꯛ ꯍꯧꯖꯤꯛ ꯑꯦꯗꯚꯥꯟꯁꯀꯤ ꯍꯣꯁꯄꯤꯇꯥꯜꯗ ꯂꯩꯔꯤ꯫ ꯁꯤꯅꯤ ꯑꯩꯈꯣꯏꯒꯤ ꯍꯧꯖꯤꯛ ꯍꯧꯖꯤꯛ ꯑꯣꯏꯔꯤꯕ ꯊꯧꯗꯣꯛꯁꯤꯒꯤ ꯃꯇꯨꯡꯗ, ꯁꯣꯛꯈꯤꯕ ꯃꯇꯨꯡꯗ ꯃꯗꯨ ꯑꯣꯏꯈꯤꯕ ꯑꯗꯨꯒꯨꯝꯕ ꯐꯤꯕꯝꯗꯨꯅꯤ꯫ ꯑꯗꯨꯒ ꯍꯧꯖꯤꯛ ꯑꯣꯄꯔꯦꯁꯟꯒꯤ ꯁꯦꯝ ꯁꯥꯕꯒꯤ, ꯉꯁꯤꯒꯤꯗꯃꯛ ꯁꯦꯝ ꯁꯥꯕ ꯂꯣꯏꯈ꯭ꯔꯦ꯫ ꯂꯣꯏꯅꯅ ꯑꯗꯨꯗꯤ ꯏꯅꯥꯎꯒꯤ ꯈꯣꯟꯖꯦꯜꯗꯒꯤ ꯃꯤꯃꯤ ꯒꯤꯔꯤꯁꯦ ꯍꯧꯕꯤꯔꯣ, ꯑꯩꯈꯣꯏ ꯃꯌꯥꯝ ꯄꯨꯟꯅ ꯇꯥꯃꯤꯟꯅꯁꯤ꯫ ꯑꯉꯥꯡꯖꯥ, ꯀꯩꯅꯣꯅꯦ, ꯉꯁꯤꯅꯦ, ꯗꯥꯏꯃꯟ ꯔꯦꯗꯤꯑꯣꯗ ꯁꯟꯗꯣꯛꯏꯕꯅꯦ, ꯂꯥꯏꯚ ꯇꯦꯂꯦꯟ ꯀꯣ, ꯁꯤꯗ ꯑꯩꯈꯣꯏ ꯁꯔꯨꯛ ꯌꯥꯕꯤꯌꯨ, ꯐꯣꯟ ꯇꯧꯕꯤꯔꯣ, ꯅꯝꯕꯔꯗꯣ ꯅꯤꯡꯁꯤꯡꯖꯔꯤ ꯀꯣ꯫ ꯄꯨꯄꯨ, ꯊꯥꯒꯠꯆꯔꯤ ꯄꯨꯄꯨ꯫ ꯄꯨꯄꯨꯅ ꯔꯦꯗꯤꯑꯣꯒꯤ ꯀꯥꯟꯅꯕꯁꯤꯡ ꯃꯤꯌꯥꯝꯗ ꯄꯟꯕꯤꯕꯒꯤꯗꯃꯛꯇ ꯊꯥꯒꯠꯄ ꯐꯣꯡꯗꯣꯛꯆꯔꯤ꯫ ꯑꯗꯨꯒ ꯉꯁꯤꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯌꯦꯡꯕꯤꯔꯤꯕ ꯃꯤꯑꯣꯏꯁꯤꯡꯅ ꯍꯥꯏꯕꯤꯔꯛꯄꯗ, ꯂꯦꯗꯤꯁꯤ ꯒꯨꯂꯥꯞꯀꯤ ꯗꯥꯏꯂꯣꯒ ꯑꯃꯇꯪ ꯇꯧꯕꯤꯔꯛꯎ ꯍꯥꯏꯕꯤꯔꯤꯕ ꯋꯥꯐꯝ ꯑꯁꯦ ꯇꯧꯖꯔꯤ꯫ ꯂꯦꯗꯤꯁꯤ, ꯅꯪꯒꯨꯝꯅ ꯐꯖꯕ ꯃꯐꯝ ꯑꯁꯦ ꯀꯗꯥꯏꯗ ꯑꯃꯨꯛ ꯂꯩꯔꯝꯈꯤꯒꯗꯒꯦ? ꯑꯩ ꯈꯪꯉꯦ꯫ ꯃꯐꯝꯁꯤꯗ ꯁꯥꯠꯂꯤꯕ ꯂꯩꯁꯤꯡ ꯑꯁꯦ ꯑꯆꯝꯕ ꯂꯩ ꯑꯃꯠꯇ ꯅꯠꯇꯦ꯫ ꯅꯪꯅ ꯁꯤꯜꯀꯤ, ꯅꯪꯅ ꯃꯤꯜꯀꯤ, ꯑꯗꯨꯒ ꯅꯥꯏꯇꯣꯝ ꯁꯥꯠꯂꯤꯕꯤ ꯒꯨꯂꯥꯞ, ꯅꯪ ꯑꯩꯒꯤ ꯀꯅꯥ? ꯑꯩ ꯈꯪꯉꯤ, ꯅꯪ ꯑꯩꯒꯤ ꯁꯤꯜꯀꯤꯅꯤ, ꯁꯤꯜꯀꯤ, ꯁꯤꯜꯀꯤ꯫ ꯌꯥꯝ ꯇꯦꯟꯇꯛꯅ ꯂꯣꯏꯁꯤꯟꯖꯔꯒꯦ, ꯇꯥꯃꯣ꯫ ꯑꯩꯈꯣꯏ ꯄꯨꯄꯨ, ꯄꯨꯄꯨꯅ ꯑꯩꯉꯣꯟꯗ ꯍꯨꯏꯗ꯭ꯔꯣꯝ ꯃꯈꯥꯏꯒꯤ ꯗꯥꯏꯂꯣꯛ ꯃꯇꯦꯛ ꯑꯃ ꯇꯧꯕꯤꯔꯝꯃꯨ ꯍꯥꯏꯕꯁꯦ ꯇꯁꯦꯡꯅ ꯊꯥꯒꯠꯆꯔꯤ, ꯏꯄꯨ꯫ ꯑꯗꯨꯒ ꯏꯄꯨ, ꯑꯩꯗꯤ ꯑꯅꯧꯕ ꯆꯍꯤ ꯂꯥꯛꯄꯁꯤꯗ 2019ꯗ ꯄꯥꯡꯊꯣꯛꯀꯦ ꯈꯜꯂꯝꯕ ꯇꯧꯕ ꯉꯝꯍꯧꯗꯕ ꯊꯕꯛ ꯃꯌꯥꯝꯗꯣ ꯂꯥꯛꯏꯕ ꯆꯍꯤ 2020ꯁꯤꯗꯗꯤ ꯄꯥꯡꯊꯣꯛꯄ ꯉꯝꯕ ꯑꯣꯏꯖꯔꯒꯦꯀꯣ, ꯄꯨꯄꯨ꯫ ꯅꯁꯨꯕꯨ ꯕꯣꯔ ꯄꯤꯕꯤꯌꯨ, ꯄꯨꯄꯨ꯫ ꯗꯥꯏꯃꯟ ꯔꯦꯗꯤꯑꯣꯒꯤ, ꯑꯗꯨꯒ ꯑꯗꯣꯝꯒꯤ ꯃꯃꯜ ꯌꯥꯝꯂꯕ ꯃꯤꯑꯣꯏ ꯀꯌꯥꯅ ꯑꯗꯨꯝ ꯃꯇꯦꯡ ꯄꯥꯡꯕꯤꯒꯅꯤ ꯍꯥꯏꯗꯨꯅ ꯑꯩꯈꯣꯏꯗ ꯍꯥꯏꯕꯤꯔꯛꯄ, ꯇꯥꯛꯄꯤꯔꯛꯄꯁꯤꯒꯤꯗꯃꯛꯇꯁꯨ ꯊꯥꯒꯠꯆꯔꯤ ꯍꯟꯅ ꯍꯟꯅ꯫ ꯆꯔꯤ ꯍꯟꯅ ꯍꯟꯅ ꯃꯁꯤꯅꯤ ꯉꯁꯤꯒꯤ ꯑꯩꯈꯣꯏꯒꯤ ꯎꯍꯟꯖꯔꯤꯕꯁꯤ꯫ ꯑꯗꯨꯒ ꯁ꯭ꯀ꯭ꯔꯤꯟꯗ ꯎꯕꯤꯔꯤꯕ, ꯑꯩꯈꯣꯏꯒꯤ ꯌꯨꯇ꯭ꯌꯨꯕ ꯂꯥꯏꯚ ꯁ꯭ꯇ꯭ꯔꯤꯃꯤꯡꯒꯤ ꯁ꯭ꯀ꯭ꯔꯤꯟꯗ ꯎꯔꯤꯕ ꯑꯩꯈꯣꯏꯒꯤ ꯅꯝꯕꯔ 9862030608 ꯒꯨꯒꯜ ꯄꯦ ꯅꯝꯕꯔꯅꯤ꯫ ꯁ꯭ꯀ꯭ꯔꯤꯟꯁꯣꯠ ꯑꯃ ꯂꯧꯕꯤꯔꯒ ꯃꯤꯌꯥꯝꯅ ꯁꯤꯗꯒꯤ ꯑꯗꯨꯝ ꯊꯥꯕꯤꯔꯛꯄ ꯌꯥꯏ, ꯃꯇꯦꯡ ꯄꯥꯡꯕꯤꯕ ꯌꯥꯏ꯫ ꯑꯗꯨꯒ ꯁꯤ ꯅꯠꯇꯕ ꯕꯦꯡꯛꯀꯤ ꯅꯝꯕꯔ ꯂꯧꯕꯤꯒꯦ ꯍꯥꯏꯔꯁꯨ ꯑꯩꯈꯣꯏꯒꯤ ꯅꯝꯕꯔꯗꯒꯤ ꯁꯣꯏꯗꯅ ꯇꯦꯛꯁ ꯇꯧꯕꯤꯔꯛꯎ, ꯑꯩꯈꯣꯏ ꯁꯣꯏꯗꯅ ꯊꯥꯖꯔꯛꯀꯦ꯫ ꯉꯁꯤ ꯅꯨꯡꯊꯤꯜ ꯄꯨꯡ 2 ꯍꯥꯏꯖꯕ ꯇꯥꯔꯦ, ꯄꯨꯡ 2 ꯇꯥꯒꯗꯕ ꯀꯨꯏꯗ꯭ꯔꯦ꯫ ꯑꯗꯨꯒ ꯁꯤꯗ ꯑꯣꯄꯔꯦꯁꯟ ꯑꯃ ꯇꯧꯔꯒ ꯃꯥꯒꯤ ꯀꯥꯏꯔꯤꯕ ꯁꯔꯨꯁꯤꯡ ꯑꯁꯤ ꯌꯣꯠ ꯍꯥꯞꯄ, ꯌꯣꯠ ꯐꯨꯝꯕ, ꯁꯤꯒꯤ ꯑꯣꯄꯔꯦꯁꯟ ꯆꯠꯊꯒꯗꯧꯔꯤꯕꯅꯤ꯫ ꯋꯥꯏꯈꯣꯝ ꯃꯣꯍꯦꯟ ꯁꯤꯡ ꯈꯨꯟꯗ꯭ꯔꯥꯛꯄꯝꯗꯒꯤ, ꯈꯨꯟꯗ꯭ꯔꯥꯛꯄꯝꯗ ꯂꯨꯄꯥ 1000 ꯄꯥꯡꯕꯤꯔꯛꯄ ꯑꯁꯤꯒꯤꯗꯃꯛ, ꯑꯗꯨꯒ ꯂꯩꯇꯥꯟꯊꯦꯝ ꯑꯣ ꯁꯪꯒꯤꯇꯥ, ꯅꯥꯒꯥꯃꯄꯥꯟ ꯁꯣꯔꯥꯝ ꯂꯩꯔꯛ ꯂꯨꯄꯥ 2000 ꯄꯥꯡꯕꯤꯔꯛꯄ, thank you so much ꯃꯁꯤꯒꯤꯗꯃꯛ꯫ ꯑꯗꯨꯒ ꯆꯤꯇ꯭ꯔꯥ ꯊꯣꯛꯆꯣꯝ ꯅꯥꯒꯥꯃꯄꯥꯜꯗꯒꯤꯅ ꯂꯨꯄꯥ 500 ꯗꯥꯏꯃꯟ ꯔꯦꯗꯤꯑꯣꯗ ꯃꯇꯦꯡ ꯄꯥꯡꯕꯤꯔꯛꯄ, ꯌꯦꯡꯈꯣꯝ ꯑꯥꯔꯠꯁ ꯒ꯭ꯂꯥꯁꯀꯤ ꯏꯟꯁꯥꯡ ꯅꯥꯄꯤ, ꯑꯗꯨꯒ ꯆꯥꯅ ꯊꯛꯅꯕ ꯇꯔꯕꯨꯖ, ꯃꯅꯥ ꯃꯁꯤꯡ ꯗꯥꯏꯃꯟ ꯔꯦꯗꯤꯑꯣꯒꯤ ꯁ꯭ꯇꯥꯐꯁꯤꯡꯅ ꯊꯣꯡ ꯊꯥꯛꯅꯕ ꯍꯥꯏꯇꯥꯔꯦ, ꯃꯅꯥ ꯃꯁꯤꯡꯅꯆꯤꯡꯕ ꯄꯤꯛ ꯊꯟꯅ ꯄꯤꯔꯝꯃꯤ꯫ ꯃꯅꯥ ꯃꯁꯤꯡꯁꯤꯡ ꯄꯨꯂꯞ ꯂꯩꯔꯒ ꯉꯔꯥꯡꯗꯒꯤ ꯑꯗꯨꯝ ꯇꯥꯔ ꯂꯩꯔꯦ ꯍꯥꯏꯇꯥꯔꯦ꯫ ꯑꯩꯈꯣꯏ ꯆꯥꯛ ꯏꯁꯤꯡ ꯊꯣꯡꯐꯝ ꯆꯥꯐꯝ ꯈꯪꯗꯗꯅ, ꯑꯗꯨꯅ ꯍꯦꯝꯖꯤꯠꯀꯤ ꯃꯑꯣꯡ ꯃꯇꯧꯁꯤꯗ ꯁꯨꯃꯥꯏꯅ ꯇꯧꯔꯒ ꯂꯩ꯫ So thank you so much꯫ ꯉꯁꯤꯒꯤ ꯄꯥꯡꯕꯤꯔꯛꯄ ꯈꯔꯁꯨ ꯌꯥꯎꯏ, ꯂꯥꯎꯊꯣꯛꯆꯕ ꯉꯝꯖꯗ꯭ꯔꯦ, ꯍꯌꯦꯡ ꯄꯨꯟꯅ ꯑꯃꯨꯛ ꯂꯥꯎꯊꯣꯛꯆꯒꯦ꯫ ꯁꯣ ꯄ꯭ꯂꯤꯖ, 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 ꯍꯦꯝꯖꯤꯠꯀꯤꯗꯃꯛꯇ, ꯏꯐ ꯌꯨ ꯀꯦꯟ, ꯑꯗꯣꯝꯅ ꯉꯝꯂꯕꯗꯤ ꯂꯨꯄꯥ ꯑꯃꯈꯛꯇꯪ ꯑꯣꯏꯔꯁꯨ ꯄꯥꯡꯕꯤꯌꯨ꯫ ꯊꯥꯒꯠꯆꯔꯤ꯫ ꯆꯦꯛꯁꯤꯟꯅ ꯂꯩꯕꯤꯌꯨ꯫ ꯈꯨꯔꯨꯝꯖꯔꯤ ꯇꯥꯕꯤꯔꯤꯕꯁꯤꯡꯕꯨ꯫ ꯖꯦꯝꯁ ꯍꯩꯒ꯭ꯔꯨꯖꯝꯅ ꯊꯧꯔꯝ ꯂꯣꯏꯁꯤꯟꯕꯒꯤ ꯑꯌꯥꯕꯗꯨ ꯂꯧ꯫